ꯅꯕꯦꯝꯕꯔꯒꯤ ꯇꯥꯡ 11ꯗ ꯑꯩꯈꯣꯏꯒꯤ ꯕꯣꯔꯣꯕꯦꯀ꯭ꯔꯥ ꯁꯕ ꯗꯤꯕꯤꯖꯟ ꯃꯅꯨꯡ ꯆꯟꯅ ꯂꯩꯔꯤꯕ ꯖꯣꯒꯥꯗꯣꯔ ꯄꯨꯂꯤꯁ ꯁ꯭ꯇꯦꯁꯟꯒ ꯅꯛꯅꯅ ꯑꯩꯈꯣꯏꯒꯤ ꯔꯤꯂꯤꯐ ꯀꯦꯝꯞ ꯃꯅꯥꯛꯁꯤꯗ ꯂꯩꯔꯤꯕ ꯔꯤꯂꯤꯐꯀꯤ ꯏꯟꯃꯦꯠꯁꯤꯡ ꯑꯌꯨꯛ ꯅꯨꯡꯊꯤꯟꯗ ꯁꯝ ꯀꯩꯅꯣ ꯇꯧꯅ ꯂꯩꯔꯤꯉꯩꯗ, ꯄꯣꯠ ꯆꯩ ꯈꯔ ꯂꯧꯊꯣꯛ ꯂꯧꯁꯤꯟ ꯀꯩꯅꯣ ꯇꯧꯔꯤꯉꯩ ꯃꯇꯝ ꯑꯁꯤꯗ ꯀꯨꯀꯤ ꯃꯥꯔ ꯃꯤꯂꯤꯇꯦꯟ ꯈꯔꯅ ꯂꯥꯛꯇꯨꯅ ꯁꯨꯃꯥꯏꯅ ꯃꯤꯐꯥ ꯃꯤꯄꯨꯟ ꯇꯔꯨꯛ ꯑꯃꯗꯤ ꯃꯤꯑꯣꯏ ꯑꯅꯤꯕꯨ ꯃꯩ ꯊꯥꯗꯨꯅ ꯍꯥꯠꯂꯝꯕ ꯊꯧꯗꯣꯛꯇꯨꯒ ꯃꯔꯤ ꯂꯩꯅꯅ ꯑꯩꯈꯣꯏꯒꯤ JAC ꯑꯃ ꯁꯦꯝꯖꯩ꯫ JAC ꯑꯗꯣ ꯑꯩꯈꯣꯏꯒꯤ ꯖꯣꯏꯟ ꯑꯦꯛꯁꯟ ꯀꯃꯤꯇꯤ, ꯀꯩꯅꯣ, Brutal Killing of Eight Innocent People ꯍꯥꯏꯅ ꯁꯦꯝꯕ ꯀꯩꯅꯣ JACꯅꯤ꯫ ꯑꯁꯤꯗ ꯑꯩꯈꯣꯏꯒꯤ ꯆꯠꯊꯔꯛꯏꯕ ꯑꯩꯈꯣꯏꯒꯤ ꯏꯔꯥꯡ ꯀꯩꯅꯣꯁꯤꯒꯤ ꯏꯍꯧ ꯑꯁꯤꯗ ꯑꯩꯈꯣꯏꯒꯤ ꯁꯨꯃꯥꯏꯅ ꯑꯩꯈꯣꯏꯒꯤ JAC ꯁꯤꯒ ꯑꯃꯗꯤ ꯑꯩꯈꯣꯏꯒꯤ JUC ꯍꯥꯏꯅ ꯑꯩꯈꯣꯏꯒꯤ ꯖꯤꯔꯤ, ꯀꯩꯅꯣ, ꯖꯤꯔꯤ ꯌꯨꯅꯥꯏꯇꯦꯗ ꯀꯃꯤꯇꯤ ꯍꯥꯏꯅ ꯀꯩꯅꯣꯁꯤꯅ ꯁꯔꯨꯛ ꯆꯥꯎꯅ ꯊꯧꯗꯥꯡ ꯂꯧꯕꯤꯔꯒ ꯑꯩꯈꯣꯏꯒꯤ 48 ꯑꯋꯥꯔꯁꯀꯤ ꯖꯦꯅꯔꯦꯜ ꯁ꯭ꯇ꯭ꯔꯥꯏꯛ ꯁꯨꯃꯥꯏꯅ ꯕꯟ ꯑꯃ ꯀꯧꯕꯁꯤꯗ ꯑꯩꯈꯣꯏꯒꯤ ꯀꯩꯅꯣ, ꯑꯩꯈꯣꯏꯒꯤ ꯁꯥꯇ꯭ꯔ ꯑꯃꯁꯨ ꯂꯩꯈꯤꯗ꯭ꯔꯦ, ꯑꯗꯨꯒ ꯑꯃꯅ ꯑꯁꯣꯛ ꯑꯄꯟ ꯁꯨꯃꯥꯏꯅ ꯑꯃ ꯂꯩꯈ꯭ꯔꯦ꯫ ꯂꯣꯏꯅꯅ ꯑꯩꯈꯣꯏꯒꯤ ꯁꯤꯒꯨꯝꯕ ꯀꯩꯅꯣꯁꯤꯗ ꯑꯩꯈꯣꯏꯅ ꯃꯦꯃꯣꯔꯦꯟꯗꯝ ꯑꯃ ꯑꯩꯈꯣꯏꯒꯤ JAC ꯁꯥꯏꯠꯇꯒꯤ ꯃꯦꯃꯣꯔꯦꯟꯗꯝ ꯑꯃ ꯑꯩꯈꯣꯏꯒꯤ ꯀꯩꯅꯣꯗ ꯑꯣꯅꯔꯦꯕꯜ CMꯗ ꯑꯩꯈꯣꯏ ꯊꯥꯒꯠꯆꯔꯨꯕꯒꯤ ꯔꯦꯁꯄꯣꯟꯁ ꯑꯣꯏꯅ ꯑꯩꯈꯣꯏꯗ ꯄꯣꯏꯟꯠ ꯈꯔ ꯑꯩꯈꯣꯏꯅ ꯊꯝꯖꯕꯅꯤ꯫ ꯊꯝꯖꯕ ꯑꯁꯤꯗ ꯑꯩꯈꯣꯏꯒꯤ ꯑꯣꯅꯔꯦꯕꯜ CMꯒꯤ ꯁꯥꯏꯠꯇꯒꯤ ꯑꯩꯈꯣꯏꯗ ꯄꯣꯏꯟꯠꯁꯤꯒꯤ ꯁꯤꯌꯣꯔ ꯊꯥꯖꯕ ꯈꯔ ꯑꯩꯈꯣꯏꯗ ꯇꯧꯔꯅꯤ ꯍꯥꯏꯕꯒꯤ ꯈꯔꯁꯤ ꯌꯥꯅꯔꯕ ꯃꯇꯨꯡꯗ ꯑꯩꯈꯣꯏꯁꯦ ꯗꯦꯗ ꯕꯣꯗꯤꯁꯦ ꯍꯌꯦꯡꯁꯦ ꯂꯧꯔꯅꯤ ꯍꯥꯏꯕꯒꯤ ꯁꯨꯃꯥꯏꯅ ꯑꯩꯈꯣꯏꯒꯤ ꯐꯤꯔꯦꯞꯁꯦ ꯁꯨꯃꯥꯏꯅ ꯀꯩꯅꯣ ꯌꯥꯅꯕ ꯄꯨꯔꯛꯆꯔꯦ꯫ ꯑꯗꯨꯒ ꯄꯣꯏꯟꯠ ꯈꯔꯁꯦ ꯑꯩꯅ ꯑꯗꯨꯝ ꯀꯩꯅꯣ ꯍꯥꯏꯖꯕꯗ, ꯑꯍꯥꯟꯕꯗ ꯃꯣꯏꯅ ꯅꯝꯕꯔ 1ꯗ ꯑꯩꯈꯣꯏꯅ ꯀꯩꯅꯣ ꯃꯦꯃꯣꯔꯦꯟꯗꯝ ꯄꯤꯖꯕꯁꯤꯒ ꯊꯝꯃꯤꯕ ꯄꯣꯏꯟꯠ ꯅꯝꯕꯔ 1ꯗ ꯑꯩꯈꯣꯏꯅ ꯀꯩꯅꯣ ꯁꯨꯃꯥꯏꯅ ꯊꯝꯖꯕꯅꯤ꯫ ꯑꯩꯈꯣꯏꯒꯤ ꯃꯤꯍꯥꯠ ꯃꯤꯄꯨꯟ ꯑꯗꯨꯗ ꯆꯦꯟꯅꯔꯤꯕ ꯑꯩꯈꯣꯏꯒꯤ ꯀꯩꯅꯣꯁꯤꯡꯗꯣ, ꯃꯣꯏ ꯒ꯭ꯔꯨꯞꯁꯤꯡꯗꯣ 72 ꯑꯋꯥꯔꯁ ꯃꯅꯨꯡꯗ ꯑꯩꯈꯣꯏꯅ ꯃꯣꯏꯁꯦ ꯐꯥꯗꯣꯛꯑꯒ ꯒꯣꯔꯃꯦꯟꯅ ꯑꯁꯤ ꯄꯨꯊꯣꯛꯄꯤꯌꯨ ꯍꯥꯏꯅ ꯑꯩꯈꯣꯏꯅ ꯊꯝꯖꯕꯅꯤ꯫ ꯑꯁꯤꯗ ꯒꯣꯔꯃꯦꯟꯒꯤ ꯑꯣꯏꯕ ꯔꯦꯁꯄꯣꯟꯁ ꯄꯤꯕꯤꯔꯛꯄꯗ ꯑꯩꯈꯣꯏ 72 ꯑꯋꯥꯔꯁ ꯍꯥꯏꯕꯁꯤ ꯁꯤꯗꯤ ꯄꯣꯁꯤꯕꯜ ꯑꯣꯏꯔꯣꯏꯗꯕꯅꯤꯅ, ꯑꯁꯤꯒꯤ ꯀꯦꯁ ꯑꯁꯦ NIAꯅ ꯈꯨꯠꯁꯤꯟꯅꯔꯒ NIAꯅ ꯑꯁꯤꯒꯤ ꯀꯩꯅꯣꯁꯦ ꯏꯟꯚꯦꯁꯇꯤꯒꯦꯁꯟꯁꯦ ꯇꯧꯅꯤ ꯍꯥꯏꯕꯒꯤ ꯑꯩꯈꯣꯏꯗ ꯆꯞ ꯆꯥꯕꯤ ꯀꯩꯅꯣ ꯊꯥꯖꯕ ꯑꯃ ꯊꯝꯕꯤꯔꯛꯑꯦ꯫ ꯄꯣꯏꯟꯠ ꯅꯝꯕꯔ 2ꯗ ꯑꯩꯈꯣꯏꯒꯤ ꯃꯃꯥꯡꯗ ꯑꯁꯤ ꯀꯩꯅꯣꯁꯦ ꯃꯤꯍꯥꯠ ꯃꯤꯄꯨꯟꯁꯦ ꯌꯥꯎꯗ꯭ꯔꯤ ꯃꯃꯥꯡꯗ ꯑꯩꯈꯣꯏꯒꯤ HVV ꯍꯥꯏꯅ ꯍꯃꯥꯔ ꯚꯤꯂꯦꯖ ꯚꯣꯂꯨꯟꯇꯔꯤ ꯍꯥꯏꯕꯒꯤ ꯀꯩꯅꯣ ꯑꯃꯅ ꯃꯣꯏꯅ ꯄ꯭ꯔꯦꯁ ꯅꯣꯠ ꯑꯃꯗ ꯁꯨꯃꯥꯏꯅ ꯀꯩꯅꯣ ꯑꯃ ꯊꯣꯛꯈꯤ꯫ ꯑꯩꯈꯣꯏꯒꯤ ꯕꯣꯔꯣꯕꯦꯒ꯭ꯔꯥ ꯄꯨꯂꯤꯁ ꯁ꯭ꯇꯦꯁꯟꯗ ꯂꯩꯔꯤꯕ ꯑꯩꯈꯣꯏꯒꯤ ꯄꯨꯂꯤꯁ, ꯑꯗꯩꯗꯤ ꯑꯩꯈꯣꯏ ꯃꯩꯇꯩ ꯄꯨꯂꯤꯁ, CRP, ꯑꯗꯩꯗꯤ ꯄ꯭ꯔꯖꯥꯁꯤꯡꯁꯦ ꯌꯥꯝ ꯊꯨꯅ ꯄ꯭ꯔꯣꯄꯔ ꯇꯥꯎꯟ ꯖꯤꯔꯤꯕꯥꯝꯗ ꯄꯨꯊꯣꯛꯈ꯭ꯔꯣ ꯍꯥꯏꯕꯒꯤ ꯁꯨꯃꯥꯏꯅ ꯃꯣꯏꯗ ꯑꯩꯈꯣꯏꯗ ꯀꯩ ꯍꯥꯏꯇꯥꯔꯦ, ꯋꯥꯔꯅꯤꯡ ꯑꯃ ꯊꯥꯔꯛꯈꯤꯕ ꯄ꯭ꯔꯦꯁ ꯅꯣꯠ ꯑꯃ ꯂꯩꯌꯦ꯫ ꯄ꯭ꯔꯦꯁ ꯅꯣꯠ ꯑꯁꯤꯗ ꯆꯦꯟꯅꯔꯤꯕ ꯈ꯭ꯋꯥꯏ ꯄꯨꯝꯅꯃꯛꯁꯤ, ꯒ꯭ꯔꯨꯞ ꯄꯨꯝꯅꯃꯛꯁꯦ ꯑꯩꯈꯣꯏ ꯂꯣꯅ ꯌꯥꯗꯕ, ꯃꯣꯏꯁꯦ ꯇꯦꯔꯣꯔꯤꯁ ꯒ꯭ꯔꯨꯞ ꯍꯥꯏꯅ ꯂꯥꯎꯊꯣꯛꯄꯤꯌꯨ ꯍꯥꯏꯅ ꯑꯩꯈꯣꯏꯒꯤ JACꯒꯤ ꯃꯥꯏꯀꯩꯗꯒꯤ ꯗꯤꯃꯥꯟ ꯇꯧꯖꯕꯅꯤ꯫ ꯗꯤꯃꯥꯟ ꯑꯁꯤꯗ ꯑꯩꯈꯣꯏꯒꯤ ꯒꯣꯔꯃꯦꯟ ꯑꯣꯐ ꯃꯅꯤꯄꯨꯔꯅ ꯁꯨꯃꯥꯏꯅ ꯑꯩꯈꯣꯏ CM ꯄꯥꯕꯨꯡ ꯀꯩꯅꯣꯅ ꯍꯥꯏꯕꯤꯔꯛꯏꯁꯦ, ꯁꯨꯃꯥꯏꯅ ꯍꯥꯏꯕꯤꯔꯛꯑꯦ꯫ ꯁꯤꯒꯤ ꯔꯦꯁꯄꯣꯟꯁꯁꯤꯁꯨ ꯑꯁꯤꯁꯦ ꯃꯣꯏ ꯀꯦꯕꯤꯅꯦꯠ ꯃꯤꯐꯝ ꯑꯃ ꯐꯝꯃꯦ꯫ ꯐꯝꯃꯕ ꯃꯇꯨꯡꯁꯤꯗ ꯋꯤꯗꯤꯟ ꯅꯨꯃꯤꯠ 7 ꯗꯦꯖ ꯃꯅꯨꯡꯁꯤꯗ ꯃꯣꯏꯒꯤ ꯁꯤꯒꯤ ꯀꯩꯅꯣꯁꯦ ꯆꯞ ꯆꯥꯕꯤ ꯇꯧꯔꯅꯤ ꯍꯥꯏꯕꯒꯤ ꯊꯥꯖꯕ ꯑꯃ ꯄꯤꯕꯤꯔꯛꯑꯦ꯫ ꯂꯣꯏꯅꯅ ꯄꯣꯏꯟ ꯅꯝꯕꯔ 3 ꯑꯩꯈꯣꯏꯅ ꯊꯝꯖꯕꯁꯦ ꯁꯤꯅꯤ꯫ ꯑꯩꯈꯣꯏꯒꯤ ꯑꯦꯛꯁ ꯒ꯭ꯔꯦꯁꯤꯌꯥ, ꯍꯧꯖꯤꯛꯀꯤ ꯚꯤꯛꯇꯤꯝ ꯑꯣꯏꯔꯤꯕ ꯏꯃꯨꯡꯗꯨꯒꯤ ꯑꯦꯛꯁ ꯒ꯭ꯔꯦꯁꯤꯌꯥ ꯃꯣꯏꯒꯤ ꯀꯩꯅꯣꯁꯦ ꯃꯊꯧ ꯃꯉꯝ ꯅꯪꯅꯕ ꯑꯩꯈꯣꯏꯅ ꯄꯤꯕꯤꯌꯨ ꯍꯥꯏꯅ ꯑꯩꯈꯣꯏꯒꯤ ꯁꯥꯏꯠꯇꯒꯤ ꯑꯁꯤ ꯄꯣꯏꯟ ꯅꯝꯕꯔꯁꯦ ꯊꯝꯖꯕꯅꯤ꯫ ꯑꯁꯤꯁꯨ ꯀꯩꯅꯣꯁꯦ ꯃꯣꯏꯒꯤ ꯃꯊꯧ ꯃꯉꯝ ꯅꯪꯅꯕ ꯑꯩꯈꯣꯏꯒꯤ ꯃꯥꯒꯤ ꯄꯣꯁꯃꯣꯔꯇꯦꯝ ꯔꯤꯄꯣꯔꯠꯁꯦ ꯐꯪꯉ ꯃꯇꯨꯡꯗ ꯃꯥꯒꯤ ꯐꯦꯃꯤꯂꯤ ꯀꯅꯥꯗ ꯀꯥꯞꯀꯗꯕꯅꯣ ꯚꯦꯔꯤꯐꯥꯏ ꯇꯧꯔ ꯃꯇꯨꯡꯗ ꯃꯣꯏꯒꯤ ꯄꯩꯁꯥꯁꯦ ꯃꯁꯥ ꯃꯁꯥꯗ ꯀ꯭ꯂꯦꯝ ꯇꯧꯕ ꯌꯥꯔꯅꯤ ꯍꯥꯏꯕꯒꯤ ꯀꯩꯅꯣ ꯑꯃꯁꯨ ꯁꯤ ꯄꯤꯕꯤꯔꯛꯑꯦ꯫ ꯄꯣꯏꯟ ꯅꯝꯕꯔ 4ꯗ ꯊꯝꯃꯤꯁꯦ, ꯃꯥꯒꯤ ꯚꯤꯛꯇꯤꯝ ꯑꯣꯏꯔꯤꯕ ꯐꯦꯃꯤꯂꯤꯗꯨꯒꯤ ꯂꯩꯍꯧꯔꯤꯕ ꯏꯃꯨꯡ ꯃꯅꯨꯡ ꯑꯗꯨꯗ ꯑꯩꯈꯣꯏꯒꯤ ꯁꯨꯏꯇꯦꯕꯜ ꯑꯣꯏꯕ ꯒꯣꯔꯃꯦꯟ ꯖꯣꯕ ꯑꯃꯃꯝ ꯁꯨꯃꯥꯏꯅ ꯄꯤꯕꯤꯌꯨ ꯍꯥꯏꯅ ꯑꯩꯈꯣꯏꯒꯤ JAC ꯁꯥꯏꯠꯇꯒꯤ ꯊꯝꯖꯕꯅꯤ꯫ ꯑꯁꯤꯁꯨ ꯑꯩꯈꯣꯏꯒꯤ ꯃꯅꯤꯄꯨꯔ ꯒꯣꯔꯃꯦꯟꯒꯤ ꯁꯥꯏꯠꯇꯒꯤ ꯑꯁꯤꯁꯨ ꯃꯥꯒ ꯆꯥꯟꯅꯕ ꯌꯥꯕ ꯀꯩꯅꯣꯁꯦ ꯁꯣꯏꯗꯅ ꯇꯧꯔꯅꯤ ꯍꯥꯏꯕꯒꯤ ꯑꯩꯈꯣꯏꯗ ꯀꯩꯅꯣ ꯑꯃ ꯊꯝꯕꯤꯔꯛꯑꯦ꯫ ꯑꯁꯤꯁꯨ ꯂꯣꯏꯅ ꯂꯣꯏꯅꯅ ꯄꯣꯏꯟ ꯃꯔꯤꯁꯦ ꯑꯩꯈꯣꯏꯒꯤ ꯀꯩꯅꯣꯁꯤ ꯊꯝꯖꯕꯅꯤ꯫ ꯄꯣꯏꯟ ꯃꯔꯤꯁꯦ ꯌꯥꯗ꯭ꯔꯒꯗꯤ ꯑꯩꯈꯣꯏꯅ ꯄꯣꯏꯟ ꯅꯝꯕꯔ 5ꯇ ꯊꯝꯖꯔꯤꯁꯤꯅ, ꯑꯁꯤ ꯍꯥꯏ ꯃꯊꯛꯇ ꯊꯝꯃꯤꯕ ꯄꯣꯏꯟ ꯃꯔꯤꯁꯦ ꯀꯩꯒꯨꯝꯕ ꯁꯔꯀꯥꯔꯒꯤ ꯃꯅꯤꯄꯨꯔ ꯒꯣꯔꯃꯦꯟꯒꯤ ꯁꯥꯏꯠꯇꯒꯤ ꯁꯤ ꯉꯝꯃꯣꯏ ꯍꯥꯏꯔꯒꯗꯤ ꯑꯩꯈꯣꯏ ꯑꯁꯤꯕ ꯍꯛꯆꯥꯡ ꯂꯧꯖꯔꯣꯏ ꯍꯥꯏꯅ ꯍꯥꯏꯖꯕꯅꯤ꯫ ꯑꯗꯨꯕꯨ ꯃꯣꯏꯒꯤ ꯁꯥꯏꯠꯇꯒꯤ ꯄꯣꯏꯟ ꯃꯔꯤꯃꯛ ꯃꯣꯏꯅ ꯂꯣꯏꯅꯃꯛ ꯊꯕꯛ ꯑꯣꯏꯅ ꯑꯣꯟꯊꯣꯛꯄꯤꯔꯛꯀꯅꯤ ꯍꯥꯏꯅ ꯑꯩꯈꯣꯏꯒꯤ ꯃꯔꯛꯇ ꯑꯩꯈꯣꯏꯒꯤ ꯑꯣꯟ ꯀꯣꯜꯗ ꯑꯩꯈꯣꯏꯒꯤ ꯑꯣꯅꯔꯦꯕꯜ CMꯒꯁꯨ ꯑꯩꯈꯣꯏ ꯅꯍꯥꯟ ꯁꯤꯒ JUCꯒ ꯉꯔꯥꯡ ꯑꯩꯈꯣꯏ ꯑꯣꯟ ꯀꯣꯜꯗ ꯋꯥꯔꯤ ꯁꯥꯟꯅꯖꯈꯤ꯫ ꯑꯗꯣ ꯃꯥꯅ ꯄꯨꯝꯅꯃꯛꯁꯦ ꯊꯕꯛ ꯑꯣꯏꯅ ꯄꯥꯡꯊꯣꯛꯀꯅꯤ ꯍꯥꯏꯕꯒꯤ ꯑꯩꯈꯣꯏꯒꯤ ꯃꯤꯌꯥꯝꯗ ꯊꯥꯖꯕ ꯄꯤꯕꯒꯤ ꯃꯇꯨꯡ ꯏꯟꯅ ꯑꯩꯈꯣꯏ ꯑꯁꯤꯕ ꯍꯛꯆꯥꯡ ꯑꯁꯦ ꯍꯌꯦꯡ ꯑꯩꯈꯣꯏ ꯂꯧꯁꯤꯟꯖꯒꯅꯤ ꯍꯥꯏꯅ ꯁꯤ ꯐꯤꯔꯦꯞꯁꯦ ꯂꯧꯖꯕꯅꯤ꯫ ꯂꯣꯏꯅ ꯂꯣꯏꯅꯅ ꯑꯩꯈꯣꯏꯒꯤ ꯀꯩꯅꯣꯁꯤꯗ, ꯏꯍꯧ ꯑꯁꯤꯗ ꯑꯩꯈꯣꯏꯒꯤ ꯏꯝꯐꯥꯜ ꯂꯣꯝꯗ ꯀꯩꯅꯣ, ꯑꯩꯈꯣꯏꯒꯤ ꯏꯍꯧ ꯑꯁꯤꯒ ꯑꯩꯈꯣꯏꯒꯤ ꯕꯣꯔꯕꯦꯒ꯭ꯔꯥꯗ ꯊꯣꯛꯈꯤꯕ ꯃꯤꯁꯤ ꯃꯤꯅꯥ ꯃꯤꯐꯥ ꯃꯤꯄꯨꯟ ꯑꯁꯤꯒ ꯃꯔꯤ ꯂꯩꯅꯅ ꯊꯣꯛꯈꯤꯕ ꯏꯍꯧꯁꯤꯗ ꯍꯧꯖꯤꯛ ꯍꯧꯖꯤꯛ ꯐꯥꯖꯤꯟ ꯄꯨꯟꯁꯤꯟꯗꯨꯅ ꯂꯩꯕꯤꯔꯤꯕ ꯑꯩꯈꯣꯏ ꯏꯆꯤꯟ ꯏꯅꯥꯎ ꯀꯌꯥ ꯑꯃꯁꯨ ꯑꯩꯈꯣꯏꯒꯤ JAC ꯁꯥꯏꯠꯇꯒꯤ ꯅꯣꯂꯨꯛꯅ ꯀꯩꯅꯣ ꯑꯩꯈꯣꯏꯒꯤ ꯁꯔꯀꯥꯔꯗ ꯑꯄꯤꯜ ꯇꯧꯖꯔꯤꯁꯤ ꯃꯣꯏꯒꯤ ꯑꯊꯨꯕ ꯃꯇꯝꯗ ꯊꯥꯗꯣꯛꯄꯤꯌꯨ ꯍꯥꯏꯕꯒꯤ ꯀꯩꯅꯣꯁꯦ, ꯁꯤ ꯑꯩꯈꯣꯏꯒꯤ ꯃꯅꯤꯄꯨꯔ ꯒꯣꯔꯃꯦꯟꯒꯤ ꯁꯥꯏꯠꯇ ꯑꯩꯈꯣꯏ JAC ꯃꯥꯏꯀꯩꯗꯒꯤ ꯅꯣꯂꯨꯛꯅ ꯀꯩꯅꯣ ꯇꯧꯖꯔꯤ꯫ ꯂꯣꯏꯅ ꯂꯣꯏꯅꯅ ꯑꯩꯈꯣꯏꯒꯤ ꯀꯁꯥꯔꯔꯣꯝꯗꯒꯤ ꯑꯩꯈꯣꯏꯒꯤ ꯏꯆꯤꯟ ꯏꯅꯥꯎꯁꯤꯡ, ꯑꯩꯈꯣꯏꯒꯤ ꯑꯣꯔꯒꯅꯥꯏꯖꯦꯁꯟ ꯃꯌꯥꯝ ꯑꯃꯅ ꯑꯩꯈꯣꯏꯒꯤ ꯁꯤ ꯀꯩꯅꯣꯁꯦ, ꯑꯩꯈꯣꯏꯒꯤ ꯑꯦꯖꯤꯇꯦꯁꯟ ꯑꯁꯤꯕꯨ ꯁꯔꯨꯛ ꯌꯥꯕꯒꯤꯗꯃꯛꯇ ꯑꯩꯈꯣꯏꯒꯤ JAC ꯃꯥꯏꯀꯩꯗꯒꯤꯁꯨ ꯍꯥꯏꯅꯤꯡꯉꯥꯏ ꯂꯩꯇꯅ ꯅꯣꯂꯨꯛ ꯊꯥꯒꯠꯆꯕ ꯐꯣꯡꯗꯣꯛꯆꯔꯤ꯫ ꯂꯣꯏꯅ ꯍꯌꯦꯡꯒꯤ ꯊꯧꯔꯝ ꯑꯁꯤꯗ, ꯑꯩꯈꯣꯏꯒꯤ ꯍꯌꯦꯡꯒꯤ ꯂꯩꯔꯣꯟ ꯆꯟꯕꯒꯤ ꯊꯧꯔꯝ ꯑꯁꯤꯗ ꯑꯩꯈꯣꯏꯒꯤ ꯂꯩꯔꯤꯕ ꯖꯤꯔꯤꯕꯥꯝꯒꯤ CSO ꯃꯌꯥꯝ ꯑꯃꯗꯤ ꯏꯆꯤꯟ ꯏꯅꯥꯎ ꯃꯌꯥꯝ, ꯀꯁꯥꯔꯗ ꯂꯩꯔꯤꯕ ꯈ꯭ꯋꯥꯏ ꯄꯨꯝꯅꯃꯛꯅ CSO organisation ꯃꯌꯥꯝꯅꯁꯨ ꯁꯔꯨꯛ ꯌꯥꯎꯕꯤꯌꯨ ꯍꯥꯏꯗꯨꯅ ꯑꯩꯈꯣꯏꯒꯤ JAC ꯃꯥꯏꯀꯩꯗꯒꯤ ꯅꯣꯂꯨꯛꯅ ꯅꯤꯡꯁꯤꯡꯖꯔꯤ꯫